ꯃꯌꯥꯝ ꯄꯨꯝꯅꯃꯛꯄꯨ ꯇꯤꯟꯃꯤꯔꯣꯜꯂꯣꯝꯗꯒꯤ ꯃꯅꯤꯅ ꯈꯨꯔꯨꯝꯖꯔꯤ꯫ ꯉꯁꯤ ꯑꯩꯈꯣꯏꯒꯤ ꯑꯀꯣꯏꯕꯗ ꯂꯩꯔꯤꯕ ꯄꯨꯛꯅꯤꯡ ꯁꯨꯝꯍꯠꯄ ꯉꯝꯕ ꯃꯍꯧꯁꯥꯒꯤ ꯑꯣꯏꯕ ꯐꯖꯕ ꯀꯌꯥ ꯑꯁꯤ ꯑꯩꯈꯣꯏꯅ ꯍꯟꯖꯤꯟꯅ ꯌꯦꯡꯁꯤꯜꯂꯨꯕ ꯃꯇꯝꯗꯗꯤ ꯑꯀꯤꯕ ꯋꯥꯔꯤ ꯀꯌꯥ ꯑꯃꯒ ꯇꯨꯡꯑꯣꯏꯅꯗꯨꯅ ꯂꯩꯔꯝꯃꯤ꯫ ꯑꯁꯨꯝꯅ ꯑꯩꯈꯣꯏ ꯃꯤꯑꯣꯏꯕꯒꯤ ꯄꯨꯟꯁꯤꯗ ꯈꯨꯗꯣꯡꯊꯤꯅꯤꯡꯉꯥꯏ ꯑꯣꯏꯕ ꯄꯣꯠꯁꯛ ꯑꯃꯗꯤ ꯃꯐꯝ ꯈꯔꯒꯤ ꯃꯇꯥꯡꯗ ꯉꯁꯤ ꯇꯤꯟꯃꯤꯔꯣꯜꯂꯣꯝꯗꯒꯤ ꯃꯅꯤꯅ ꯄꯨꯗꯨꯅ ꯂꯥꯛꯆꯔꯤ꯫ ꯅꯝꯕꯔ 1, ꯑꯩꯈꯣꯏ ꯃꯤꯑꯣꯏꯕꯒꯤ ꯍꯛꯆꯥꯡꯕꯨ ꯅꯨꯡ ꯑꯣꯜꯍꯟꯕ ꯉꯝꯕ ꯂꯦꯛ ꯅꯦꯇ꯭ꯔꯣꯟ꯫ ꯂꯦꯛ ꯅꯦꯇ꯭ꯔꯣꯟ ꯍꯥꯏꯔꯤꯕ ꯄꯥꯠ ꯑꯁꯤ ꯇꯟꯖꯥꯅꯤꯌꯥꯗ ꯂꯩꯕ ꯑꯣꯜ ꯗꯥꯏꯅꯣ ꯂꯦꯡꯍꯥꯏ ꯀꯧꯕ ꯚꯣꯜꯀꯦꯅꯣ ꯍꯥꯏꯕꯗꯤ ꯃꯩꯒꯤ ꯆꯤꯡ ꯑꯃꯒꯤ ꯃꯈꯣꯡꯗ ꯂꯩꯕ ꯄꯥꯠ ꯑꯃꯈꯛꯅꯤ꯫ ꯍꯥꯏꯔꯤꯕ ꯄꯥꯠ ꯑꯁꯦ ꯍꯦꯛ ꯌꯦꯡꯕ ꯃꯇꯝꯗ ꯐꯖꯕ ꯃꯥꯜꯂꯕꯁꯨ ꯄꯥꯠ ꯑꯁꯤꯗ ꯖꯤꯕ ꯄꯥꯟꯕ ꯑꯃꯠꯇ ꯍꯤꯡꯕ ꯉꯝꯗꯦ꯫ ꯍꯥꯏꯔꯤꯕ ꯃꯩꯒꯤ ꯆꯤꯡ ꯑꯁꯤꯗꯒꯤ ꯊꯣꯔꯛꯂꯤꯕ ꯃꯍꯤ ꯍꯥꯏꯕꯗꯤ ꯂꯥꯚꯥ ꯑꯁꯤꯗ ꯄꯣꯇꯥꯁꯤꯌꯝ ꯑꯃꯗꯤ ꯁꯣꯗꯤꯌꯝ ꯀꯥꯔꯕꯣꯅꯦꯠꯀꯤ ꯆꯥꯡ ꯌꯥꯝꯅ ꯌꯥꯎꯕꯅ ꯃꯔꯝ ꯑꯣꯏꯔꯒ ꯄꯥꯠ ꯑꯁꯤꯒꯤ ꯏꯁꯤꯡ ꯑꯁꯤꯒꯤ pH ꯑꯁꯤ ꯌꯥꯝꯅ ꯋꯥꯡꯅ ꯂꯩ ꯑꯃꯗꯤ ꯃꯍꯥꯛꯀꯤ ꯇꯦꯝꯄꯔꯦꯆꯔ ꯑꯁꯤ ꯆꯥꯎꯔꯥꯛꯅ 60 ꯗꯤꯒ꯭ꯔꯤ ꯌꯧꯅ ꯁꯥꯏ ꯍꯥꯏꯔꯤ꯫ ꯂꯦꯛ ꯅꯦꯇ꯭ꯔꯣꯟ ꯍꯥꯏꯔꯤꯕ ꯄꯥꯠ ꯑꯁꯤꯒꯤ ꯏꯁꯤꯡ ꯑꯁꯤꯗ ꯑꯩꯈꯣꯏꯅ ꯈꯖꯤꯛꯇꯪ ꯑꯣꯏꯔꯕꯁꯨ ꯊꯦꯡꯂꯨꯕ ꯇꯥꯔꯕꯗꯤ ꯑꯩꯈꯣꯏꯒꯤ ꯎꯟꯁꯥꯁꯤꯡ ꯑꯁꯤ ꯃꯩꯅ ꯌꯥꯝꯅ ꯁꯥꯊꯤꯅ ꯆꯥꯛꯈꯤꯕꯒꯨꯝ ꯆꯥꯛꯊꯦꯛꯍꯟꯕ ꯉꯝꯃꯤ꯫ ꯑꯗꯨꯒ ꯀꯅꯥꯒꯨꯝꯕ ꯑꯃꯅ ꯁꯣꯏꯗꯅ ꯄꯥꯠ ꯑꯁꯤꯒꯤ ꯏꯁꯤꯡ ꯑꯁꯦ ꯊꯛꯂꯨꯕ ꯇꯥꯔꯒꯗꯤ ꯃꯍꯤ ꯊꯛꯄꯒꯨꯝ ꯑꯩꯈꯣꯏꯒꯤ ꯍꯛꯆꯥꯡꯒꯤ ꯑꯣꯔꯒꯥꯟꯁꯤꯡ ꯑꯁꯦ ꯃꯩꯅ ꯆꯥꯛꯄꯒꯨꯝ ꯆꯥꯛꯊꯦꯛꯍꯜꯂꯤ꯫ ꯍꯥꯏꯔꯤꯕ ꯄꯥꯠ ꯑꯁꯤꯒꯤ ꯏꯁꯤꯡ ꯑꯁꯤꯗ ꯃꯇꯝ ꯀꯨꯏꯅ ꯂꯩꯔꯨꯕ ꯇꯥꯔꯒꯗꯤ ꯑꯩꯈꯣꯏꯒꯤ ꯍꯛꯆꯥꯡ ꯄꯨꯝꯕ ꯑꯁꯤ ꯀꯦꯜꯁꯤꯐꯤꯀꯦꯁꯟ ꯊꯣꯛꯍꯟꯈꯤꯗꯨꯅ ꯅꯨꯡꯒꯤ ꯃꯨꯔꯇꯤ ꯑꯃꯒꯨꯝ ꯑꯣꯏꯍꯟꯕ ꯉꯝꯃꯤ꯫ ꯅꯝꯕꯔ 2, ꯃꯔꯀꯔꯤ꯫ ꯃꯔꯀꯔꯤ ꯍꯥꯏꯔꯤꯕ ꯑꯔꯪꯕ ꯃꯦꯇꯥꯜ ꯑꯁꯤ ꯑꯩꯈꯣꯏꯅ ꯔꯨꯝ ꯇꯦꯝꯄꯔꯦꯆꯔꯗ ꯂꯤꯀ꯭ꯋꯤꯠ ꯁ꯭ꯇꯦꯠ ꯍꯥꯏꯕꯗꯤ ꯃꯍꯤ ꯑꯣꯏꯅ ꯂꯩ꯫ ꯑꯗꯨꯕꯨ ꯂꯤꯀ꯭ꯋꯤꯠ ꯃꯔꯀꯔꯤ ꯑꯁꯤ ꯏꯁꯤꯡꯒ ꯆꯥꯡꯗꯝꯅꯕ ꯃꯇꯝꯗꯗꯤ ꯃꯍꯥꯛꯀꯤ ꯗꯦꯟꯁꯤꯇꯤ ꯑꯁꯤ ꯀꯥ ꯍꯦꯟꯅ ꯋꯥꯡꯏ꯫ ꯃꯔꯝ ꯑꯁꯤꯅ ꯀꯅꯥꯒꯨꯝꯕ ꯑꯃꯅ ꯂꯤꯀ꯭ꯋꯤꯠ ꯃꯔꯀꯔꯤ ꯊꯟꯅ ꯌꯥꯎꯔꯕ ꯄꯨꯜ ꯑꯃꯗ ꯆꯣꯡꯊꯕ ꯇꯥꯔꯕꯗꯤ ꯍꯥꯏꯔꯤꯕ ꯂꯤꯀ꯭ꯋꯤꯠ ꯃꯔꯀꯔꯤꯒꯤ ꯃꯍꯤ ꯑꯗꯨꯗ ꯑꯗꯣꯝ ꯇꯥꯎꯔꯒ ꯌꯥꯝꯅ ꯅꯨꯡꯉꯥꯏꯕ ꯑꯃꯗꯤ ꯑꯣꯏꯒꯅꯤ꯫ ꯑꯗꯨꯕꯨ ꯂꯤꯀ꯭ꯋꯤꯠ ꯃꯔꯀꯔꯤ ꯑꯁꯤ ꯑꯩꯈꯣꯏꯒꯤ ꯍꯛꯆꯥꯡꯒꯤꯗꯃꯛꯇꯗꯤ ꯌꯥꯝꯅ ꯁꯥꯊꯤꯕ ꯍꯨ ꯑꯃꯅꯤ ꯍꯥꯏꯕꯗ ꯍꯥꯏꯃꯟꯕ ꯊꯣꯛꯂꯣꯏ꯫ ꯀꯅꯥꯒꯨꯝꯕ ꯑꯃꯅ ꯂꯤꯀ꯭ꯋꯤꯠ ꯃꯔꯀꯔꯤ ꯑꯁꯤ ꯄꯥꯏꯗꯨꯅ ꯁꯥꯟꯅꯕ ꯇꯥꯔꯕꯗꯤ ꯑꯩꯈꯣꯏꯒꯤ ꯎꯟꯁꯥꯁꯤꯡ ꯑꯁꯦ ꯆꯥꯛꯊꯦꯛꯄ ꯐꯥꯎꯕ ꯌꯥꯏ꯫ ꯑꯗꯨꯒ ꯀꯔꯤꯒꯨꯝꯕ ꯂꯤꯀ꯭ꯋꯤꯠ ꯃꯔꯀꯔꯤꯗ ꯍꯛꯆꯥꯡ ꯄꯨꯝꯕ ꯂꯨꯞꯁꯟꯗꯨꯅ ꯂꯩꯕ ꯇꯥꯔꯒꯗꯤ ꯎꯟꯁꯥꯗꯒꯤ ꯆꯨꯞꯁꯤꯟꯈꯤꯗꯨꯅ ꯍꯥꯏꯔꯤꯕ ꯃꯔꯀꯔꯤ ꯑꯁꯦ ꯑꯩꯈꯣꯏꯒꯤ ꯍꯛꯆꯥꯡꯒꯤ ꯀꯌꯥꯠ ꯃꯐꯝ ꯁꯤꯟꯕ ꯊꯨꯡꯅ ꯆꯠꯈꯤ꯫ ꯃꯁꯤꯗꯒꯤ ꯑꯩꯈꯣꯏꯒꯤ ꯍꯛꯆꯥꯡꯒꯤ ꯃꯔꯨꯑꯣꯏꯕ ꯑꯣꯔꯒꯥꯟꯁꯤꯡꯗ ꯁꯟꯗꯣꯛꯈꯤꯗꯨꯅ ꯕ꯭ꯔꯦꯟ ꯐꯥꯎꯕ ꯁꯣꯛꯍꯜꯂꯤ꯫ ꯃꯁꯤꯅ ꯃꯔꯝ ꯑꯣꯏꯔꯒ ꯋꯥ ꯉꯥꯡꯕ ꯉꯝꯕꯒꯤ ꯁꯛꯇꯤ ꯑꯃꯗꯤ ꯑꯩꯈꯣꯏꯒꯤ ꯎꯕ ꯉꯝꯕꯒꯤ ꯁꯛꯇꯤ ꯑꯁꯤ ꯐꯥꯎꯕ ꯃꯥꯡꯍꯟꯕ ꯉꯝꯃꯤ꯫ ꯅꯝꯕꯔ 3, ꯁ꯭ꯇ꯭ꯔꯤꯡ ꯔꯦ꯫ ꯁ꯭ꯇ꯭ꯔꯤꯡ ꯔꯦ ꯍꯥꯏꯔꯤꯕ ꯁꯃꯨꯗ꯭ꯔꯗ ꯐꯪꯕ ꯉꯥ ꯃꯈꯜ ꯑꯁꯤ ꯊꯣꯏꯗꯣꯛꯅ ꯍꯦꯛ ꯌꯦꯡꯕ ꯃꯇꯝꯗꯗꯤ ꯌꯥꯝꯅ ꯅꯨꯡꯁꯤꯕ ꯑꯗꯨꯒ ꯄꯥꯏꯔꯒ ꯁꯥꯟꯅꯅꯤꯡꯕ ꯑꯗꯨꯒꯨꯝꯕ ꯉꯥ ꯃꯈꯜ ꯑꯃꯅꯤ꯫ ꯑꯗꯨꯕꯨ ꯇꯁꯦꯡꯅ ꯉꯥ ꯑꯁꯤ ꯑꯗꯨꯛꯍꯥꯛꯅ ꯏꯆꯝ ꯆꯝꯖꯕ꯭ꯔꯥ ꯍꯥꯏꯕꯗꯨꯗꯤ ꯅꯠꯇꯦ꯫ ꯉꯥ ꯑꯁꯤꯒꯤ ꯃꯃꯩꯗ ꯌꯥꯎꯔꯤꯕ ꯇꯤꯡꯈꯪ ꯃꯥꯟꯕ ꯄꯣꯠꯁꯛ ꯑꯁꯤꯅ ꯀꯔꯤꯒꯨꯝꯕ ꯑꯗꯣꯝꯒꯤ ꯍꯛꯆꯥꯡꯗ ꯊꯤꯟꯈꯤꯕ ꯇꯥꯔꯒꯗꯤ ꯈꯪꯐꯝ ꯈꯪꯗꯕ ꯆꯩꯅꯥ ꯑꯃꯗꯤ ꯁꯣꯏꯗꯅ ꯐꯥꯎꯒꯅꯤ꯫ ꯃꯁꯤꯗꯁꯨ ꯅꯠꯇꯅ ꯍꯥꯏꯔꯤꯕ ꯇꯤꯡꯈꯪ ꯃꯥꯟꯕ ꯄꯣꯠꯁꯛ ꯑꯁꯤꯗ ꯌꯥꯎꯔꯤꯕ ꯁꯦꯔꯣꯇꯣꯅꯤꯟꯅ ꯑꯩꯈꯣꯏꯒꯤ ꯍꯛꯆꯥꯡ ꯑꯁꯤꯗ ꯆꯦꯜꯂꯤꯕ ꯏ ꯑꯁꯤꯗ ꯆꯪꯈꯤꯗꯨꯅ ꯑꯩꯈꯣꯏꯒꯤ ꯍꯛꯆꯥꯡꯒꯤ ꯃꯁꯜꯁꯤꯡ ꯑꯁꯤ ꯀ꯭ꯔꯛ ꯂꯥꯛꯅ ꯂꯥꯛꯁꯤꯟꯈꯤꯗꯨꯅ ꯊꯧꯔꯤ ꯇꯥꯕꯒꯨꯝ ꯆꯤꯡꯊꯦꯛꯄ ꯉꯝꯃꯤ ꯍꯥꯏꯔꯤ꯫ ꯃꯁꯤꯒꯤꯁꯨ ꯃꯊꯛꯇ ꯌꯥꯝꯅ ꯀꯟꯕ ꯑꯦꯂꯔꯖꯤꯛ ꯔꯤꯑꯦꯛꯁꯟ kaya amasu thokhanduna ꯑꯩꯈꯣꯏꯒꯤ ꯍꯛꯆꯥꯡꯕꯨ ꯌꯥꯝꯅ ꯈꯨꯗꯣꯡꯊꯤꯕ ꯐꯤꯚꯝ ꯑꯃꯗ ꯂꯩꯍꯟꯕ ꯉꯝꯃꯤ꯫ ꯃꯔꯝ ꯑꯁꯤꯗꯒꯤ ꯀꯔꯤꯒꯨꯝꯕ ꯁ꯭ꯇ꯭ꯔꯤꯡ ꯔꯦꯅ ꯁꯣꯏꯗꯨꯅ ꯊꯤꯟꯈꯤꯕ ꯇꯥꯔꯒꯗꯤ ꯑꯊꯨꯕ ꯃꯇꯝꯗ ꯇ꯭ꯔꯤꯠꯃꯦꯟ ꯄꯤꯍꯧꯗ꯭ꯔꯒꯗꯤ ꯑꯗꯣꯝ ꯈꯨꯗꯣꯡꯊꯤꯅꯤꯡꯉꯥꯏ ꯑꯣꯏ꯫ ꯅꯝꯕꯔ 4 ꯚꯣꯜꯀꯦꯅꯣ ꯍꯥꯏꯕꯗꯤ ꯃꯩꯒꯤ ꯆꯤꯡ ꯑꯁꯦ ꯑꯀꯤꯕ ꯐꯪꯅ ꯌꯥꯝꯅ ꯁꯥꯊꯤꯕ ꯁꯛꯐꯝ ꯑꯃꯈꯛꯅꯤ꯫ ꯍꯥꯏꯔꯤꯕ ꯃꯩꯒꯤ ꯆꯤꯡ ꯑꯁꯤꯗꯒꯤ ꯊꯣꯔꯛꯂꯤꯕ ꯅꯨꯡꯒꯤ ꯃꯍꯤ ꯍꯥꯏꯕꯗꯤ ꯂꯥꯚꯥ ꯑꯁꯤ ꯆꯥꯎꯔꯥꯛꯅ 500 ꯗꯤꯒ꯭ꯔꯤ ꯁꯦꯜꯁꯤꯌꯁ ꯃꯨꯛ ꯌꯧꯅ ꯁꯥꯏ꯫ ꯀꯅꯥꯒꯨꯝꯕ ꯃꯤꯑꯣꯏ ꯑꯃꯅ ꯃꯩꯒꯤ ꯆꯤꯡ ꯃꯅꯥꯛꯇ ꯂꯦꯞꯇꯨꯅ ꯂꯩꯔꯒꯗꯤ ꯃꯩꯒꯤ ꯆꯤꯡ ꯑꯁꯤꯗꯒꯤ ꯊꯣꯔꯛꯂꯤꯕ ꯁꯜꯐꯔ ꯑꯃꯗꯤ ꯑꯦꯃꯣꯅꯤꯌꯥꯒꯤ ꯆꯥꯡ ꯑꯁꯤ ꯑꯩꯈꯣꯏꯅ ꯁꯣꯔ ꯍꯣꯟꯖꯤꯟꯕ ꯃꯇꯝꯗ ꯌꯥꯎꯈꯤꯗꯨꯅ ꯑꯩꯈꯣꯏꯒꯤ ꯍꯛꯆꯥꯡ ꯑꯁꯤꯕꯨ ꯒ꯭ꯌꯥꯟ ꯃꯥꯡꯍꯟꯕ ꯉꯝꯃꯤ꯫ ꯃꯁꯤꯒꯤ ꯃꯇꯨꯡꯗ ꯁꯥꯈ꯭ꯔꯕ ꯃꯩꯁꯥ ꯑꯗꯨꯅ ꯑꯩꯈꯣꯏꯒꯤ ꯍꯛꯆꯥꯡ ꯄꯨꯝꯕ ꯑꯁꯤ ꯃꯤꯀꯨꯞꯇ ꯆꯥꯛꯊꯦꯛꯈꯤꯗꯨꯅ ꯎꯠ ꯑꯣꯏꯅ ꯑꯣꯜꯍꯟꯕ ꯉꯝꯃꯤ꯫ ꯑꯔꯣꯏꯕꯗ ꯂꯤꯀ꯭ꯋꯤꯠ ꯅꯥꯏꯇ꯭ꯔꯣꯖꯦꯟ
ꯀꯔꯤꯒꯨꯝꯕ ꯀꯅꯥꯒꯨꯝꯕ ꯑꯃꯅ ꯂꯤꯀ꯭ꯋꯤꯗ ꯅꯥꯏꯇ꯭ꯔꯣꯖꯦꯟꯅ ꯊꯟꯅ ꯌꯥꯎꯔꯕ ꯄꯨꯈ꯭ꯔꯤ ꯑꯃꯗ ꯆꯣꯡꯊꯕ ꯃꯇꯝꯗ ꯄꯨꯈ꯭ꯔꯤ ꯑꯗꯨꯒꯤ ꯑꯀꯣꯏꯕꯗ ꯂꯩꯔꯤꯕ ꯑꯣꯛꯁꯤꯖꯦꯟ ꯒ꯭ꯌꯥꯁꯁꯤꯡ ꯑꯗꯨ ꯅꯥꯏꯇ꯭ꯔꯣꯖꯦꯟ ꯑꯗꯨꯅ ꯆꯤꯡꯁꯤꯟꯈꯤꯗꯨꯅ ꯑꯗꯣꯝ ꯁꯣꯔ ꯍꯣꯟꯕ ꯉꯝꯂꯣꯏ ꯑꯃꯗꯤ ꯒ꯭ꯌꯥꯟ ꯃꯥꯡꯗꯨꯅ ꯃꯐꯝ ꯑꯗꯨꯗ ꯇꯥꯔꯒ ꯂꯩꯒꯅꯤ꯫ ꯂꯤꯀ꯭ꯋꯤꯗ ꯅꯥꯏꯇ꯭ꯔꯣꯖꯦꯟ ꯑꯁꯤ ꯑꯁꯨꯛꯀꯤ ꯃꯇꯤꯛ ꯏꯪꯉꯤ ꯑꯗꯨꯅ ꯑꯩꯈꯣꯏꯒꯤ ꯍꯛꯆꯥꯡꯒ ꯂꯤꯀ꯭ꯋꯤꯗ ꯅꯥꯏꯇ꯭ꯔꯣꯖꯦꯟꯒ ꯍꯛꯊꯦꯡꯅꯅ ꯊꯦꯡꯅꯕ ꯇꯥꯔꯒꯗꯤ ꯑꯩꯈꯣꯏꯒꯤ ꯍꯛꯆꯥꯡꯒꯤ ꯁꯥꯗꯣꯡ ꯍꯥꯏꯕꯗꯤ ꯃꯁꯜꯁ ꯑꯃꯗꯤ ꯑꯩꯈꯣꯏꯒꯤ ꯏꯁꯤꯡ ꯑꯁꯤ ꯐꯝꯖꯤꯟꯈꯤꯗꯨꯅ ꯌꯥꯝꯅ ꯁꯥꯊꯤꯕ ꯀꯟꯗꯤꯁꯟ ꯍꯥꯏꯕꯗꯤ ꯐ꯭ꯔꯣꯁꯕꯥꯏꯠꯅꯆꯤꯡꯕ ꯑꯁꯦ ꯊꯣꯛꯍꯟꯕ ꯉꯝꯃꯤ꯫ ꯃꯁꯤꯗꯁꯨ ꯅꯠꯇꯅ ꯂꯤꯀ꯭ꯋꯤꯗ ꯅꯥꯏꯇ꯭ꯔꯣꯖꯦꯟ ꯑꯁꯤ ꯑꯩꯈꯣꯏꯒꯤ ꯍꯛꯆꯥꯡ ꯑꯁꯤꯗ ꯌꯥꯎꯔꯤꯕ ꯅꯔꯚꯁꯤꯡ ꯑꯁꯤ ꯁꯣꯛꯍꯟꯗꯨꯅ ꯑꯩꯈꯣꯏꯒꯤ ꯍꯛꯆꯥꯡꯕꯨ ꯄꯦꯔꯥꯂꯥꯏꯁ ꯑꯣꯏꯍꯟꯕ ꯐꯥꯎꯕ ꯉꯝꯃꯤ꯫